ꯍꯜꯂꯣ ꯃꯌꯥꯝ, ꯉꯁꯤꯒꯤ ꯚꯤꯗꯤꯑꯣꯁꯦ ꯃꯌꯥꯝꯅ ꯚꯥꯏꯔꯦꯜ ꯑꯣꯏꯔꯤꯕ ꯁꯃꯨꯔꯧꯒꯤ ꯕꯣꯔꯣꯏ ꯐꯥꯔꯝꯗꯅꯦ ꯂꯩꯖꯔꯤꯁꯦ꯫ ꯕꯣꯔꯣꯏꯁꯤꯡꯁꯦ ꯃꯌꯥꯝꯅ ꯌꯦꯡꯕꯤꯌꯣ꯫ ꯕꯣꯔꯣꯏ ꯑꯁꯪꯕꯁꯤꯁꯨ ꯃꯌꯥꯝ ꯄꯥꯜꯂꯦ, 20 kg ꯃꯨꯛ ꯄꯥꯜꯂꯦ ꯍꯥꯏ ꯄꯥꯝꯕꯤ ꯑꯃꯗ꯫ ꯑꯗꯣ ꯑꯉꯥꯡꯕꯁꯤꯗꯤ ꯍꯧꯖꯤꯛ ꯃꯨꯜꯂꯛꯑꯦ꯫ ꯑꯁꯪꯕꯗꯒꯤꯗꯤ ꯍꯧꯖꯤꯛ ꯑꯉꯥꯡꯕꯅ ꯍꯦꯟꯅ ꯄꯥꯜꯂꯦ, ꯍꯥꯟꯅ ꯑꯁꯪꯕꯗꯣ ꯃꯌꯥꯝ ꯍꯦꯛꯇꯣꯛꯈꯤꯕꯒꯤ꯫ ꯕꯣꯔꯣꯏ ꯑꯉꯥꯡꯕꯁꯦ ꯌꯦꯡꯕꯗꯗꯤ ꯌꯥꯝ ꯐꯖꯩꯌꯦ ꯃꯆꯨꯁꯦ, ꯁꯤꯅꯁꯨ ꯊꯨꯝꯕꯗꯤ ꯍꯦꯜꯂꯦ ꯑꯗꯣ ꯃꯨꯟꯗ꯭ꯔꯤꯀꯥꯟꯗꯗꯤ ꯈꯔꯗꯤ ꯐꯛꯑꯦ, ꯑꯗꯨꯒ ꯃꯨꯜꯂꯒꯗꯤ ꯁꯤꯅ ꯌꯥꯝ ꯊꯤ ꯍꯥꯎꯋꯦ ꯑꯃ ꯑꯁꯪꯕꯗꯨꯗꯩꯗꯤ꯫ ꯁꯧꯔ ꯍꯦꯛꯇ ꯄꯥꯜꯂꯦ꯫ ꯑꯗꯣ ꯃꯌꯥꯝꯁꯤꯗ ꯁꯥꯎꯟ ꯑꯃ ꯇꯥꯕꯅꯦꯕ, ꯁꯤꯁꯦ ꯃꯣꯏ ꯎꯆꯦꯛꯅ ꯑꯃꯨꯟꯕ ꯕꯣꯔꯣꯏꯁꯦ ꯆꯥꯕ ꯍꯦꯛ ꯂꯥꯛꯑꯦ, ꯑꯗꯨꯒꯤ ꯎꯆꯦꯛ ꯆꯪꯗꯅꯕ ꯃꯤꯅ ꯇꯥꯟꯕꯒꯤ ꯃꯈꯣꯟꯅꯦ, ꯑꯗꯨꯒ ꯍꯨꯏ ꯈꯣꯡꯕꯒꯤ, ꯎꯆꯦꯛ ꯑꯆꯧꯕ ꯄꯥꯏꯕꯒꯤ ꯃꯈꯣꯟ ꯊꯥꯗꯣꯛꯄꯅꯦ꯫ ꯕꯣꯔꯣꯏꯁꯦ ꯊꯥꯕꯗꯒꯤ ꯑꯍꯥꯟꯕ ꯄꯥꯜꯂꯛꯄꯅꯦ ꯍꯟꯗꯛ ꯁꯤꯁꯤꯅ, ꯑꯗꯣ ꯃꯊꯪ ꯆꯍꯤꯗꯁꯨ ꯃꯌꯥꯝ ꯄꯥꯟꯒꯅꯤ ꯍꯥꯏꯅ ꯊꯥꯖꯩ꯫ ꯑꯍꯥꯟꯕꯁꯤꯗꯕꯨ ꯌꯥꯝ ꯄꯥꯜꯂꯤꯁꯤꯅꯗꯤ, ꯑꯗꯨꯒ ꯁꯦꯝꯕꯤꯕꯒꯤ ꯃꯈꯥꯁꯨ ꯄꯣꯜꯂꯦ꯫ ꯑꯩꯈꯣꯏꯗꯁꯨ ꯍꯧꯕꯨꯗꯤ ꯍꯧꯋꯦ, ꯌꯥꯝ ꯄꯤꯛꯑꯦ, ꯑꯩꯈꯣꯏꯗꯗꯤ ꯈꯔ ꯈꯛꯇꯪ ꯄꯥꯜꯂꯦ꯫ ꯕꯣꯔꯣꯏ ꯐꯥꯔꯝ ꯇꯧꯕꯤꯔꯤꯕꯁꯦ ꯑꯩꯈꯣꯏ ꯃꯥꯒꯤ ꯍꯦꯛ ꯃꯅꯥꯎꯄꯥ ꯑꯃꯅꯦ꯫ ꯑꯗꯣ ꯃꯣꯏꯒꯤ ꯕꯣꯔꯣꯏꯁꯦ ꯀꯣꯂꯣꯝ ꯁꯦꯝꯃꯀꯥꯟꯗ ꯆꯥꯔ ꯑꯣꯏꯅ ꯄꯣꯔꯛꯄꯗ ꯑꯩꯈꯣꯏꯒꯤꯁꯨ ꯄꯤꯔꯛꯑꯦꯕ꯫ ꯑꯗꯣ 15 ꯃꯨꯛꯇꯪ ꯄꯥꯜꯂꯦ ꯕꯣꯔꯣꯏ ꯄꯥꯝꯕꯤ ꯑꯃꯗ, ꯁꯤꯒꯤꯅ kg 10 ꯃꯨꯛ ꯄꯥꯜꯂꯦ꯫ ꯁꯦꯝꯕꯤꯕꯒꯤ ꯃꯈꯥꯁꯨ ꯄꯣꯜꯂꯦ꯫ ꯁꯧꯔ ꯄꯥꯜꯂꯤꯁꯦ ꯌꯥꯝꯃꯦ ꯍꯥꯏꯕ꯫ ꯑꯗꯣ ꯃꯌꯥꯝ ꯚꯤꯗꯤꯑꯣꯁꯤꯁꯨ ꯂꯣꯏꯁꯤꯜꯂꯛꯂꯦ꯫ ꯃꯌꯥꯝꯅ ꯚꯤꯗꯤꯑꯣꯁꯦ ꯅꯨꯡꯉꯥꯏꯕꯤꯔꯒꯗꯤ ꯂꯥꯏꯛ, ꯁꯤꯌꯔ ꯑꯃꯗꯤ ꯁꯕꯁꯀ꯭ꯔꯥꯏꯕ ꯇꯧꯕꯤꯔꯝꯃꯣ꯫ ꯑꯗꯣꯝꯒꯤ ꯃꯣꯠꯇꯣ ꯀꯃꯦꯟ ꯕꯣꯛꯁꯇ ꯍꯥꯏꯕꯤꯔꯝꯃꯣ꯫ ꯃꯊꯪꯒꯤ ꯚꯤꯗꯤꯑꯣꯗ ꯑꯃꯨꯛ ꯊꯦꯡꯅꯔꯁꯤ꯫